ꯉꯁꯤ ꯅꯨꯃꯤꯗꯥꯡꯋꯥꯏꯔꯝ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯑꯍꯥꯟꯕꯗ ꯀꯪꯂꯩꯄꯥꯛꯀꯤ ꯃꯩꯔꯥꯗꯒꯤ ꯂꯧꯈꯠꯆꯔꯒ, ꯁꯛꯈꯪꯗꯕꯁꯤꯡꯅ ꯐꯨꯕꯗ ꯃꯤꯑꯣꯏ ꯑꯃ ꯁꯤꯔꯦ, ꯑꯃ ꯁꯣꯛꯂꯦ꯫ ꯖꯦꯑꯦꯁꯤ ꯁꯦꯝꯗꯨꯅ ꯄꯨꯡ 48ꯒꯤ ꯃꯅꯨꯡꯗ ꯃꯤꯍꯥꯠꯄꯁꯤꯡ ꯄꯨꯊꯣꯛꯎ ꯍꯥꯏꯅ ꯂꯩꯉꯥꯛꯇ ꯇꯛꯁꯤꯟꯈ꯭ꯔꯦ꯫ ꯉꯔꯥꯡ ꯅꯨꯡꯊꯤꯜ ꯃꯁꯛ ꯈꯪꯗꯕ ꯃꯤꯑꯣꯏ ꯈꯔꯅ ꯗ꯭ꯔꯒ ꯁꯤꯖꯤꯟꯅꯕꯅꯤ ꯍꯥꯏꯗꯨꯅ ꯃꯤꯑꯣꯏ ꯑꯅꯤ ꯐꯥꯗꯨꯅ ꯄꯨꯈ꯭ꯔꯕ ꯃꯇꯨꯡꯗ ꯃꯤꯑꯣꯏ ꯑꯃ ꯐꯨꯕꯗꯒꯤ ꯁꯤꯔꯦ, ꯃꯤꯑꯣꯏ ꯑꯃꯅ ꯁꯣꯛꯄꯗꯒꯤ ꯍꯧꯖꯤꯛ ꯑꯔꯨꯕ ꯐꯤꯕꯝꯗ ꯂꯩꯈꯠꯅꯈ꯭ꯔꯦ꯫ ꯖꯦꯑꯦꯁꯤ ꯁꯦꯝꯗꯨꯅ ꯄꯨꯡ 48ꯒꯤ ꯃꯅꯨꯡꯗ ꯃꯤꯍꯥꯠꯄꯁꯤꯡ ꯄꯨꯊꯣꯛꯀꯗꯕꯅꯤ ꯍꯥꯏꯅ ꯂꯩꯉꯥꯛꯇ ꯗꯥꯕꯤ ꯇꯧꯈ꯭ꯔꯦ꯫ ꯄꯥꯎꯆꯦ ꯑꯁꯤꯅ ꯐꯪꯕ ꯄꯥꯎꯒꯤ ꯃꯇꯨꯡ ꯏꯟꯅꯗꯤ, ꯃꯁꯛ ꯈꯪꯗꯕ ꯃꯤꯑꯣꯏꯁꯤꯡ ꯑꯗꯨꯅ ꯐꯥꯗꯨꯅ ꯄꯨꯔꯕ ꯃꯇꯨꯡ ꯐꯨꯕꯗꯒꯤ ꯂꯩꯈꯤꯗ꯭ꯔꯕ ꯃꯤꯑꯣꯏ ꯑꯗꯨ ꯊꯧꯕꯥꯜ ꯗꯤꯁꯇ꯭ꯔꯤꯛꯀꯤ ꯀꯩꯕꯨꯡ ꯃꯊꯛ ꯂꯩꯀꯥꯏꯗꯒꯤ ꯖꯍꯤꯔ ꯑꯦꯂꯥꯏꯁ ꯑꯇꯣꯝꯕ, ꯆꯍꯤ 20, ꯑꯄꯣꯛꯄ ꯑꯦꯝ.ꯗꯤ. ꯅꯁꯤꯃꯨꯗꯤꯟ ꯀꯧꯏ꯫ ꯑꯗꯨꯒ ꯇꯝꯊꯤꯅ ꯐꯨꯕꯗꯒꯤ ꯁꯣꯛꯂꯕ ꯃꯤꯑꯣꯏ ꯑꯗꯨꯅ ꯑꯦꯝ.ꯗꯤ. ꯐꯥꯔꯤꯕ ꯑꯦꯂꯥꯏꯁ ꯕꯣꯏꯁꯥ, ꯆꯍꯤ 20, ꯑꯄꯣꯛꯄ ꯑꯦꯝ.ꯗꯤ. ꯍꯖꯤꯖꯨꯗꯤꯟ ꯀꯧꯏ꯫ ꯀꯩꯕꯨꯡ ꯃꯊꯛ ꯂꯩꯀꯥꯏꯗꯒꯤꯅꯤ꯫ ꯊꯧꯗꯣꯛ ꯑꯁꯤꯒꯤ ꯃꯇꯥꯡꯗ ꯂꯤꯂꯣꯡ ꯄꯨꯂꯤꯁꯅ ꯀꯦꯁ ꯑꯃ ꯂꯧꯈꯠꯇꯨꯅ ꯊꯤꯒꯠꯄ ꯍꯧꯈ꯭ꯔꯦ꯫ ꯁꯛꯈꯪꯗꯕꯁꯤꯡꯅ ꯐꯨꯕꯗꯒꯤ ꯁꯣꯛꯂꯕ ꯕꯣꯏꯁꯥ ꯍꯧꯖꯤꯛ ꯏꯝꯐꯥꯜꯒꯤ ꯅꯣꯔꯠ ꯑꯦꯑꯣꯁꯤꯗ ꯂꯩꯕ ꯔꯥꯖ ꯃꯦꯗꯤꯁꯤꯇꯤꯗ ꯂꯩꯈꯠꯅꯔꯤ꯫ ꯑꯃꯔꯣꯝꯗ ꯂꯩꯈꯤꯗ꯭ꯔꯕ ꯑꯇꯣꯝꯕꯒꯤ ꯑꯁꯤꯕ ꯍꯛꯆꯥꯡ ꯄꯣꯁꯠꯃꯣꯔꯇꯦꯝꯒꯤꯗꯃꯛ ꯖꯤꯔꯤꯕꯥꯝꯒꯤ ꯃꯣꯔꯒꯇ ꯊꯝꯈ꯭ꯔꯦ꯫ ꯊꯧꯗꯣꯛ ꯑꯁꯤꯒꯤ ꯃꯇꯥꯡꯗ ꯄꯨꯂꯤꯁꯇꯒꯤ ꯐꯪꯕ ꯄꯥꯎꯒꯤ ꯃꯇꯨꯡ ꯏꯟꯅꯗꯤ, ꯂꯩꯈꯤꯗ꯭ꯔꯕ ꯖꯍꯤꯔ ꯑꯦꯂꯥꯏꯁ ꯑꯇꯣꯝꯕ ꯑꯃꯁꯨꯡ ꯁꯣꯛꯄꯗꯒꯤ ꯂꯩꯈꯠꯅꯗꯨꯅ ꯂꯩꯔꯤꯕ ꯐꯥꯔꯤꯕ ꯑꯦꯂꯥꯏꯁ ꯕꯣꯏꯁꯥ ꯉꯔꯥꯡ ꯅꯨꯡꯊꯤꯜ ꯃꯁꯛ ꯈꯪꯗꯕ ꯃꯤꯑꯣꯏꯁꯤꯡꯅ ꯂꯤꯂꯣꯡꯗꯒꯤ ꯐꯥꯈꯤꯕꯅꯤ ꯍꯥꯏꯔꯤ꯫ ꯃꯈꯣꯏꯕꯨ ꯐꯥꯗꯨꯅ ꯄꯨꯈ꯭ꯔꯕ ꯃꯇꯨꯡꯗ ꯁꯛꯈꯪꯗꯕꯁꯤꯡ ꯑꯗꯨꯅ ꯐꯨ ꯆꯩꯗꯨꯅ ꯋꯥꯍꯪ ꯄꯥꯎꯍꯪ ꯆꯠꯊꯕꯗ ꯑꯔꯨꯕ ꯐꯤꯕꯝꯗ ꯁꯣꯛꯄꯗꯒꯤ ꯊꯧꯕꯥꯜ ꯗꯤꯁꯇ꯭ꯔꯤꯛ ꯍꯣꯁꯄꯤꯇꯥꯜꯗ ꯍꯥꯟꯅ ꯄꯨꯈꯠꯇꯨꯅ ꯂꯩꯈꯠꯅꯈꯤ꯫ ꯑꯗꯨꯕꯨ ꯑꯦꯝ.ꯗꯤ. ꯑꯇꯣꯝꯕꯗꯤ ꯍꯣꯁꯄꯤꯇꯥꯜꯒꯤ ꯗꯣꯛꯇꯔꯅ ꯁꯤꯔꯕ ꯃꯇꯨꯡꯗ ꯄꯨꯔꯛꯄꯅꯤ ꯍꯥꯏꯅ ꯈꯪꯍꯜꯂꯛꯈꯤ꯫ ꯑꯗꯨꯒ ꯑꯁꯣꯛꯄ ꯃꯤꯑꯣꯏ ꯑꯗꯨꯁꯨ ꯍꯣꯁꯄꯤꯇꯥꯜꯗ ꯄꯨꯈꯠꯂꯝꯂꯕ ꯃꯇꯨꯡꯗ ꯄꯨꯈꯠꯂꯝꯂꯤꯕ ꯃꯤꯑꯣꯏꯁꯤꯡ ꯑꯗꯨ ꯆꯦꯟꯈꯤ꯫ ꯃꯁꯤꯒꯤ ꯃꯇꯨꯡꯗ ꯑꯁꯣꯛꯄꯒꯤ ꯐꯤꯕꯝ ꯂꯨꯁꯤꯜꯂꯛꯄꯗꯒꯤ ꯔꯥꯖ ꯃꯦꯗꯤꯁꯤꯇꯤꯗ ꯄꯨꯈꯠꯇꯨꯅ ꯂꯩꯈꯠꯅꯈꯤꯕꯅꯤ ꯍꯥꯏꯔꯤ꯫ ꯑꯃꯔꯣꯝꯗ, ꯁꯛꯈꯪꯗꯕꯁꯤꯡꯅ ꯐꯨꯕꯗꯒꯤ ꯂꯩꯈꯤꯗ꯭ꯔꯕ ꯖꯍꯤꯔ ꯑꯃꯁꯨꯡ ꯍꯧꯖꯤꯛ ꯍꯣꯁꯄꯤꯇꯥꯜꯗ ꯂꯩꯈꯠꯅꯔꯤꯕ ꯕꯣꯏꯆꯥꯒꯤ ꯃꯇꯥꯡꯗ ꯉꯁꯤ ꯀꯩꯕꯨꯡ ꯀꯝꯃꯨꯅꯤꯇꯤꯗ ꯃꯤꯌꯥꯝꯒꯤ ꯑꯣꯏꯕ ꯃꯤꯐꯝ ꯑꯃ ꯄꯥꯡꯊꯣꯛꯇꯨꯅ Joint Action Committee Against Killing of M.D. Zahir alias Atomba of Keibung ꯀꯧꯕ ꯖꯦꯑꯦꯁꯤ ꯑꯃ ꯁꯦꯝꯈ꯭ꯔꯦ꯫ ꯖꯦꯑꯦꯁꯤꯒꯤ ꯑꯣꯏꯕ ꯃꯤꯐꯝ ꯑꯃ ꯄꯥꯡꯊꯣꯛꯇꯨꯅ ꯋꯥꯔꯦꯞ ꯑꯍꯨꯝꯁꯨ ꯂꯧꯈ꯭ꯔꯦ ꯍꯥꯏꯔꯤ꯫ ꯋꯥꯔꯦꯞꯁꯤꯡ ꯑꯗꯨꯗꯤ ꯖꯍꯤꯔꯒꯤ ꯃꯤꯁꯤ ꯑꯃꯁꯨꯡ ꯕꯣꯏꯆꯥꯕꯨ ꯇꯝꯊꯤꯅ ꯐꯨꯕꯒꯤ ꯊꯧꯗꯣꯛ ꯑꯁꯤꯗ ꯆꯦꯟꯅꯔꯤꯕ ꯃꯤꯑꯣꯏ ꯈꯨꯗꯤꯡꯃꯛ ꯂꯩꯉꯥꯛꯅ ꯑꯊꯨꯕꯗ ꯐꯥꯕꯤꯗꯨꯅ ꯃꯈꯣꯏꯒꯤ ꯃꯊꯛꯇ ꯑꯥꯏꯟꯒꯤ ꯑꯣꯏꯕ ꯃꯇꯤꯛ ꯆꯥꯕ ꯆꯩꯔꯥꯛ ꯄꯤꯒꯗꯕꯅꯤ꯫ ꯕꯣꯏꯆꯥꯒꯤ ꯂꯥꯌꯦꯡꯕꯗ ꯆꯪꯕ ꯂꯥꯌꯦꯡꯃꯟ ꯂꯩꯉꯥꯛꯅ ꯄꯨꯊꯣꯛꯄꯤꯒꯗꯕꯅꯤ ꯍꯥꯏꯕ ꯌꯥꯎꯔꯤ꯫ ꯂꯣꯏꯅꯅ JACꯅ ꯇꯥꯜꯂꯤꯕ ꯗꯤꯃꯥꯟꯁꯤꯡ ꯑꯁꯤ ꯄꯨꯡ 48ꯒꯤ ꯃꯅꯨꯡꯗ ꯊꯕꯛ ꯑꯣꯏꯅ ꯄꯥꯡꯊꯣꯛꯇ꯭ꯔꯕꯗꯤ ꯁ꯭ꯇꯦꯠ ꯑꯁꯤꯗ ꯂꯩꯔꯤꯕ ꯇꯣꯉꯥꯟ ꯇꯣꯉꯥꯟꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯒ ꯈꯨꯠꯁꯝꯅꯔꯒ ꯑꯀꯟꯕ ꯈꯣꯡꯖꯪ ꯆꯪꯁꯤꯟꯕ ꯍꯥꯏꯅꯁꯨ ꯋꯥꯔꯦꯞ ꯂꯧꯈꯤ ꯍꯥꯏꯔꯤ꯫ ꯑꯇꯣꯞꯄ ꯄꯥꯎ ꯑꯃꯅ, UNLF ꯄꯥꯝꯕꯩ ꯒ꯭ꯔꯨꯞꯀ ꯀꯨꯀꯤ ꯇꯦꯔꯣꯔꯤꯁꯁꯤꯡꯒ ꯈꯨꯠ ꯊꯣꯛꯅꯕꯗ ꯀꯨꯀꯤ ꯇꯦꯔꯣꯔꯤꯁ ꯇꯔꯨꯛ ꯀꯌꯥ ꯑꯁꯣꯛ ꯑꯄꯟ ꯅꯪꯂꯦ꯫ ꯃ꯭ꯌꯥꯟꯃꯥꯔ ꯃꯅꯨꯡꯗ ꯀꯦꯝꯞ ꯍꯥꯡꯗꯨꯅ ꯂꯩꯔꯤꯕ ꯃꯅꯤꯄꯨꯔꯒꯤ ꯂꯍꯨꯂꯨꯞ ꯈꯔꯒꯤ ꯀꯦꯝꯞꯇ ꯀꯨꯀꯤ ꯇꯦꯔꯣꯔꯤꯁꯁꯤꯡꯅ ꯅꯣꯡꯃꯩ ꯀꯥꯞꯁꯤꯟꯗꯨꯅ ꯂꯥꯟꯗꯥꯕꯒꯤ ꯊꯕꯛ ꯑꯁꯤ ꯌꯥꯝꯅ ꯇꯣꯏꯅ ꯆꯠꯊꯔꯛꯂꯤ꯫ ꯉꯁꯤ ꯑꯌꯨꯛ ꯄꯨꯡ 3:30ꯔꯣꯝ ꯇꯥꯕ ꯃꯇꯝꯗ ꯇꯦꯡꯅꯧꯄꯥꯜ ꯗꯤꯁꯇ꯭ꯔꯤꯛꯀ ꯀꯥꯕꯣ ꯚꯦꯂꯤꯒ ꯂꯣꯟꯅꯕ ꯕꯣꯔꯗꯔ ꯃꯌꯥꯗ UNLF ꯄꯥꯝꯕꯩ ꯒ꯭ꯔꯨꯞꯀꯤ ꯂꯥꯟꯃꯤ 50ꯃꯨꯛꯅ ꯃꯐꯝ ꯑꯗꯨꯗ ꯂꯩꯔꯤꯉꯩ ꯃꯇꯝꯗ ꯀꯨꯀꯤ ꯇꯦꯔꯣꯔꯤꯁꯁꯤꯡꯅ ꯑꯐꯕ ꯈꯨꯠꯂꯥꯏ ꯁꯤꯖꯤꯟꯅꯗꯨꯅ ꯑꯀꯟꯕ ꯃꯑꯣꯡꯗ ꯂꯥꯟꯗꯥꯔꯛꯈ꯭ꯔꯦ ꯍꯥꯏꯔꯤ꯫ ꯄꯥꯎꯆꯦ ꯑꯁꯤꯅ ꯐꯪꯕ ꯄꯥꯎꯒꯤ ꯃꯇꯨꯡ ꯏꯟꯅꯗꯤ ꯈꯨꯠ ꯊꯣꯛꯅꯕ ꯑꯗꯨ ꯃꯁꯤꯡ ꯌꯥꯝꯂꯕ ꯀꯨꯀꯤ ꯃꯤꯂꯤꯇꯦꯟꯠꯁ, ꯃꯁꯤꯡ ꯌꯥꯝꯂꯕ UNLFꯀꯤ ꯂꯥꯟꯃꯤꯁꯤꯡꯅ ꯉꯝꯈꯩꯒꯤ ꯁꯔꯨꯛꯇ ꯆꯠꯂꯤꯉꯩꯗ ꯀꯨꯀꯤ ꯃꯤꯂꯤꯇꯦꯟꯠꯁꯤꯡꯅ ꯑꯦꯇꯦꯛ ꯆꯠꯊꯔꯛꯄꯗꯒꯤ ꯅꯥꯀꯜ ꯑꯅꯤꯃꯛꯇ ꯈꯨꯠ ꯊꯣꯛꯅꯈꯤ꯫ ꯑꯀꯟꯕ ꯃꯑꯣꯡꯗ ꯈꯨꯠ ꯊꯣꯛꯅꯕ ꯑꯗꯨꯗ ꯌꯥꯝꯗ꯭ꯔꯕꯗ ꯀꯨꯀꯤ ꯇꯦꯔꯣꯔꯤꯁ ꯇꯔꯨꯛ ꯊꯧꯗꯣꯛ ꯊꯣꯛꯐꯝꯗ ꯂꯩꯈꯤꯗ꯭ꯔꯦ, ꯑꯗꯨꯒ ꯀꯌꯥ ꯑꯃꯅ ꯑꯁꯣꯛ ꯑꯄꯟ ꯅꯪꯂꯦ ꯍꯥꯏꯔꯤ꯫ ꯅꯣꯡꯃꯩ ꯀꯥꯞꯅꯕ ꯂꯣꯏꯔꯕ ꯃꯇꯨꯡꯗ ꯃꯐꯝ ꯑꯗꯨꯗꯒꯤ ꯀꯨꯀꯤ ꯇꯦꯔꯣꯔꯤꯁꯀꯤ ꯀꯥꯡꯕꯨꯁꯤꯡ ꯑꯗꯨ ꯈꯨꯠꯂꯩ ꯊꯨꯅ ꯍꯟꯗꯣꯛꯈꯤ꯫ ꯑꯗꯨꯒ UNLFꯀꯤ ꯃꯥꯏꯀꯩꯗꯗꯤ ꯑꯁꯣꯛ ꯑꯄꯟ ꯑꯃꯠꯇ ꯌꯥꯎꯈꯤꯕ ꯂꯩꯇꯦ ꯍꯥꯏꯅꯁꯨ ꯄꯥꯔꯇꯤꯒꯤ ꯃꯥꯏꯀꯩꯗꯒꯤ ꯐꯣꯡꯗꯣꯔꯛꯂꯤ꯫ ꯑꯇꯣꯞꯄ ꯄꯥꯎ ꯑꯃꯅ, ꯖꯤꯔꯤꯕꯥꯝ ꯔꯦꯜꯋꯦ ꯁ꯭ꯇꯦꯁꯟꯗ ꯍꯥꯡꯂꯤꯕ ILP counter ꯃꯊꯧ ꯇꯧꯗꯕꯗꯒꯤ ꯃꯤꯇꯣꯞꯁꯤꯡ ꯆꯪꯂꯛꯅꯕꯒꯤ ꯑꯆꯧꯕ ꯃꯔꯝ ꯑꯣꯏꯔꯦ꯫ ꯃꯅꯤꯄꯨꯔꯗ ꯃꯤꯇꯣꯞ ꯆꯪꯂꯛꯄ ꯊꯤꯡꯅꯕ ꯂꯣꯏꯅꯅ ꯅꯤꯌꯝ ꯆꯨꯝꯅ ꯃꯤꯇꯣꯞ ꯆꯪꯊꯣꯛ ꯆꯪꯁꯤꯟ ꯇꯧꯕ ꯌꯥꯅꯕꯒꯤꯗꯃꯛ ꯖꯤꯔꯤꯕꯥꯝ ꯔꯦꯜꯋꯦ ꯁ꯭ꯇꯦꯁꯟꯗ ILP counter ꯑꯃ ꯍꯥꯡꯗꯨꯅ ꯂꯩꯔꯤ꯫ ꯑꯗꯨꯕꯨ ꯖꯤꯔꯤꯕꯥꯝꯗ ꯄꯦꯁꯦꯟꯖꯔ ꯄꯨꯕ ꯇ꯭ꯔꯦꯟ ꯆꯪꯂꯛꯄ ꯃꯇꯝ ꯈꯔ ꯂꯦꯞꯈꯤꯕꯗꯒꯤ ꯍꯧꯖꯤꯛ ILP counter ꯑꯁꯤ ꯃꯊꯧ ꯇꯧꯕ ꯂꯦꯞꯇꯨꯅ ꯂꯩꯔꯤ꯫ ꯑꯗꯨꯕꯨ ꯖꯤꯔꯤꯕꯥꯝ ꯔꯦꯜꯋꯦ ꯁ꯭ꯇꯦꯁꯟ ꯐꯥꯎꯕ ꯃꯥꯜ ꯄꯨꯕ ꯇ꯭ꯔꯛ ꯒꯥꯔꯤ ꯀꯌꯥ ꯑꯃꯗꯤ ꯂꯦꯞꯇꯅ ꯆꯪꯊꯣꯛ ꯆꯪꯁꯤꯟ ꯇꯧꯔꯤ꯫ ꯃꯗꯨꯅ ꯃꯄꯥꯟꯗꯒꯤ ꯆꯪꯂꯛꯂꯤꯕ ꯃꯤꯇꯣꯞꯁꯤꯡ ꯑꯁꯤ ILP counter ꯑꯁꯤ ꯃꯊꯧ ꯇꯧꯗꯅ ꯂꯩꯕ ꯃꯔꯝꯅ ꯃꯅꯤꯄꯨꯔꯗ ꯃꯤꯇꯣꯞ ꯌꯥꯝꯅ ꯂꯥꯏꯅ ꯆꯪꯁꯤꯜꯂꯛꯅꯕꯒꯤ ꯃꯔꯝ ꯑꯃ ꯑꯣꯏꯔꯦ ꯍꯥꯏꯔꯤ꯫ ꯄꯥꯎꯁꯤꯅ ꯍꯥꯏ, ꯖꯤꯔꯤꯕꯥꯝꯗ ꯄꯦꯁꯦꯟꯖꯔ ꯄꯨꯕ ꯇ꯭ꯔꯦꯟ ꯆꯪꯕ ꯃꯇꯝ ꯈꯔ ꯂꯦꯞꯈ꯭ꯔꯕꯁꯨ, ꯇ꯭ꯔꯦꯟ ꯁ꯭ꯇꯦꯁꯟ ꯑꯁꯤ ꯌꯧꯅ ꯃꯄꯥꯟꯗꯒꯤ ꯆꯦꯡ ꯆꯥꯛ, ꯁꯤꯃꯦꯟ ꯑꯃꯗꯤ ꯑꯇꯩ ꯄꯣꯠꯂꯝ ꯀꯌꯥ ꯄꯨꯁꯤꯜꯂꯛꯄ ꯇ꯭ꯔꯛ ꯒꯥꯔꯤ ꯀꯌꯥꯗꯤ ꯔꯦꯜꯋꯦ ꯁ꯭ꯇꯦꯁꯟ ꯑꯁꯤꯗ ꯑꯗꯨꯃꯛ ꯆꯪꯂꯛꯂꯤ꯫ ꯆꯪꯂꯛꯂꯤꯕ ꯇ꯭ꯔꯛ ꯒꯥꯔꯤꯁꯤꯡ ꯑꯁꯤꯗ ꯃꯤꯇꯣꯞ ꯀꯌꯥ ꯑꯃꯁꯨ ꯑꯗꯨꯃꯛ ꯌꯥꯎꯔꯛꯂꯤ꯫ ꯍꯥꯟꯅ ꯔꯦꯜꯋꯦ ꯁ꯭ꯇꯦꯁꯟꯗ ꯍꯥꯡꯂꯤꯕ ILP counter ꯑꯗꯨ ꯃꯊꯧ ꯆꯞ ꯆꯥꯅ ꯇꯧꯔꯤꯉꯩ ꯃꯇꯝꯗꯗꯤ ꯇ꯭ꯔꯛ ꯒꯥꯔꯤꯁꯤꯡꯗ ꯆꯪꯁꯤꯜꯂꯛꯂꯤꯕ ꯃꯤꯑꯣꯏꯁꯤꯡ ꯑꯗꯨ ILP counter ꯑꯁꯤꯗ ꯅꯤꯡꯊꯤꯅ ꯆꯦꯛ ꯇꯧꯕꯒꯤ ꯊꯕꯛ ꯆꯠꯊꯗꯨꯅ ꯂꯥꯛꯈꯤ꯫ ꯃꯗꯨꯅ ꯃꯅꯤꯄꯨꯔꯗ ꯃꯤꯇꯣꯞꯁꯤꯡ ꯆꯪꯁꯤꯟꯕ ꯉꯝꯈꯤꯗꯦ ꯍꯥꯏꯔꯤ꯫ ꯄꯥꯎꯁꯤꯅ ꯍꯥꯏ, ꯍꯧꯖꯤꯛ ILP counter ꯑꯁꯤ ꯃꯊꯧ ꯇꯧꯕ ꯂꯦꯞꯈꯤꯕꯗꯒꯤ ꯆꯦꯡ ꯑꯃꯗꯤ ꯁꯤꯃꯦꯟ ꯂꯣꯏꯅꯅ ꯑꯇꯩ ꯄꯣꯠꯂꯝ ꯀꯌꯥ ꯔꯦꯜꯋꯦ ꯁ꯭ꯇꯦꯁꯟ ꯑꯁꯤ ꯐꯥꯎꯕ ꯆꯪꯂꯛꯄ ꯑꯁꯤꯗ ꯃꯅꯤꯄꯨꯔꯗ ꯆꯪꯅꯕꯒꯤꯗꯃꯛꯇ ꯃꯄꯥꯜꯗꯒꯤ ꯁꯤꯟꯃꯤ ꯀꯌꯥ ꯑꯃꯗꯤ ꯃꯤꯑꯣꯏ ꯀꯌꯥ ꯇ꯭ꯔꯛ ꯒꯥꯔꯤꯁꯤꯡꯗ ꯍꯥꯞꯂꯒ ꯄꯨꯔꯛꯂꯒ ꯖꯤꯔꯤꯕꯥꯝ ꯔꯦꯜꯋꯦ ꯁ꯭ꯇꯦꯁꯟꯗ ꯗ꯭ꯔꯣꯞ ꯇꯧꯔꯕ ꯃꯇꯨꯡꯗ ꯈꯣꯡꯅ ꯃꯅꯤꯄꯨꯔꯔꯣꯝꯗ ꯆꯪꯁꯤꯟꯕꯒꯤ ꯈꯨꯗꯣꯡꯆꯥꯕ ꯌꯥꯝꯅ ꯋꯥꯡꯅ ꯂꯩꯔꯤ꯫ ꯃꯔꯝ ꯑꯗꯨꯅ ꯔꯦꯜꯋꯦ ꯁ꯭ꯇꯦꯁꯟ ꯑꯁꯤꯗ ꯃꯥꯜ ꯄꯨꯕ ꯒꯥꯔꯤꯁꯤꯡ ꯆꯪꯂꯛꯄ ꯃꯇꯝꯗ ꯖꯤꯔꯤꯕꯥꯝ ꯔꯦꯜꯋꯦ ꯁ꯭ꯇꯦꯁꯟ ꯑꯁꯤꯗ ꯍꯥꯡꯗꯨꯅ ꯂꯩꯔꯤꯕ ILP counter ꯑꯁꯤ ꯃꯊꯧ ꯆꯞ ꯆꯥꯅ ꯇꯧꯍꯟꯕ ꯃꯊꯧ ꯇꯥꯔꯦ ꯍꯥꯏꯔꯤꯅꯁꯨ ꯄꯥꯎ ꯑꯁꯤꯗ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ, ꯀꯩꯔꯛꯇ ꯂꯩꯕ IBꯗ ꯂꯩꯅꯕ ꯂꯥꯛꯄ 33ꯁꯨꯕ ARꯒꯤ ꯄꯔꯁꯣꯅꯦꯜꯁꯤꯡ ꯃꯩꯔꯥ ꯄꯥꯏꯕꯤꯁꯤꯡꯅ ꯇꯥꯟꯈ꯭ꯔꯦ꯫ ꯀꯛꯆꯤꯡ ꯗꯤꯁꯇ꯭ꯔꯤꯛꯀꯤ ꯀꯩꯔꯛ ꯁꯦꯛꯃꯥꯏ ꯕꯦꯔꯦꯖꯀꯤ ꯃꯅꯥꯛꯇ ꯂꯩꯕ Irrigation and Flood Control Department, IFCDꯒꯤ inspection bungalow IBꯗ ꯂꯤꯂꯣꯡꯗ ꯂꯩꯕ 33ꯁꯨꯕ ꯑꯁꯥꯝ ꯔꯥꯏꯐꯜꯁꯀꯤ ꯄꯣꯁ ꯑꯃ ꯂꯩꯁꯤꯟꯒꯅꯤ ꯍꯥꯏꯅ ꯂꯥꯛꯄꯗꯒꯤ ꯀꯩꯔꯛ ꯍꯤꯌꯥꯡꯂꯝ ꯋꯥꯕꯒꯥꯏ ꯀꯛꯆꯤꯡꯒꯤ ꯃꯩꯔꯥ ꯄꯥꯏꯕꯤ ꯏꯃꯥꯁꯤꯡꯅ 33ꯁꯨꯕ ꯑꯁꯥꯝ ꯔꯥꯏꯐꯜꯁꯀꯤ ꯁꯤꯐꯥꯏꯁꯤꯡ ꯂꯩꯕ ꯌꯥꯔꯣꯏ ꯍꯥꯏꯅ ꯇꯥꯟꯈ꯭ꯔꯦ꯫ ꯊꯧꯗꯣꯛ ꯑꯗꯨꯒꯤ ꯃꯇꯥꯡꯗ ꯃꯩꯔꯥ ꯄꯥꯏꯕꯤꯁꯤꯡꯅ ꯐꯣꯡꯗꯣꯔꯛꯄꯗ, ꯍꯥꯏꯔꯤꯕ ꯃꯐꯝ ꯑꯁꯤꯗ ꯂꯝꯗꯝ ꯑꯁꯤꯒꯤ ꯄ꯭ꯔꯖꯥꯁꯤꯡ ꯉꯥꯛꯄꯤ ꯁꯦꯟꯕꯤꯅꯕ ꯁ꯭ꯇꯦꯠ ꯁꯦꯀ꯭ꯌꯨꯔꯤꯇꯤ ꯐꯣꯔꯁꯁꯤꯡ ꯃꯇꯤꯛ ꯆꯥꯅ ꯊꯝꯕꯗ ꯑꯌꯦꯠꯄ ꯀꯔꯤꯁꯨ ꯂꯩꯇꯦ꯫ ꯑꯗꯨꯕꯨ ꯍꯧꯖꯤꯛ ꯃꯅꯤꯄꯨꯔꯗ ꯊꯣꯛꯂꯤꯕ ꯂꯥꯟ ꯑꯁꯤꯗ ꯑꯁꯥꯝ ꯔꯥꯏꯐꯜꯁꯅ ꯃꯤꯇꯩꯗ ꯆꯠꯂꯤꯕ ꯂꯤꯆꯠ ꯑꯁꯤꯗ ꯃꯤꯌꯥꯝꯅ ꯑꯁꯥꯝ ꯔꯥꯏꯐꯜꯁꯇ ꯊꯥꯖꯕ ꯊꯝꯗꯦ꯫ ꯃꯔꯝ ꯑꯗꯨꯅ ꯀꯩꯔꯛꯀꯤ IBꯗ ꯑꯁꯥꯝ ꯔꯥꯏꯐꯜꯁ ꯊꯝꯕ ꯁꯨꯛꯌꯥ ꯌꯥꯔꯣꯏ ꯍꯥꯏꯈꯤ꯫ ꯀꯔꯤꯒꯨꯝꯕ ꯑꯁꯥꯝ ꯔꯥꯏꯐꯜꯁꯅ ꯄ꯭ꯔꯖꯥꯁꯤꯡꯕꯨ ꯎꯁꯤꯠ ꯊꯑꯣꯏꯗꯕꯒꯤ ꯃꯑꯣꯡꯗ ꯍꯟꯖꯤꯟ ꯍꯟꯖꯤꯟꯅ ꯃꯐꯝ ꯑꯁꯤꯗ ꯅꯝꯗꯨꯅ ꯂꯩꯁꯤꯟꯅꯅꯕꯒꯤ ꯊꯕꯛ ꯆꯠꯊꯔꯛꯂꯕꯗꯤ ꯍꯦꯟꯅ ꯆꯥꯎꯕ ꯊꯣꯛꯍꯟꯅꯤꯡꯗꯕ ꯊꯧꯗꯣꯛ ꯀꯌꯥ ꯊꯣꯛꯂꯛꯀꯅꯤ꯫ ꯂꯣꯏꯅꯅ ꯀꯛꯆꯤꯡ ꯗꯤꯁꯇ꯭ꯔꯤꯛꯇ ꯑꯁꯥꯝ ꯔꯥꯏꯐꯜꯁ ꯐ꯭ꯔꯤ ꯑꯣꯏꯅ ꯆꯠꯊꯣꯛ ꯆꯠꯁꯤꯟ ꯇꯧꯕ ꯐꯥꯎꯕ ꯑꯊꯤꯡꯕ ꯐꯥꯎꯕ ꯊꯝꯂꯛꯄ ꯌꯥꯏ ꯍꯥꯏꯅ ꯐꯣꯡꯗꯣꯛꯈꯤ꯫ ꯃꯩꯔꯥ ꯄꯥꯏꯕꯤ ꯑꯃꯅ ꯐꯣꯡꯗꯣꯔꯛꯄꯗ, ꯃꯤꯇꯩ ꯑꯃꯗꯤ ꯀꯨꯀꯤꯁꯤꯡꯒ ꯊꯦꯡꯅꯔꯤꯕ ꯂꯥꯟ ꯑꯁꯤꯗ ꯄ꯭ꯔꯖꯥ ꯑꯅꯤꯒꯤ ꯃꯌꯥꯏꯗ ꯂꯩꯗꯨꯅ ꯂꯥꯟ ꯈꯥꯝꯗꯣꯛꯄꯒꯤ ꯃꯍꯨꯠꯇ ꯃꯈꯣꯏꯒꯤ ꯅꯥꯀꯜ ꯅꯥꯝꯃꯗ ꯇꯣꯡꯁꯤꯟꯗꯨꯅ ꯑꯇꯝꯅꯅ ꯃꯩꯇꯩꯁꯤꯡꯕꯨ ꯅꯝꯊꯅꯕ ꯀꯌꯥ ꯇꯧꯔꯤꯕ ꯑꯁꯤꯅ ꯃꯔꯝ ꯑꯣꯏꯗꯨꯅ ꯃꯩꯇꯩꯁꯤꯡꯅ ꯑꯁꯥꯝ ꯔꯥꯏꯐꯜꯁꯇ ꯊꯥꯖꯕ ꯊꯝꯗꯦ꯫ AR ꯄꯥꯔꯁꯣꯅꯦꯜꯁꯤꯡ ꯂꯤꯁꯤꯡ ꯂꯤꯁꯤꯡ ꯍꯦꯟꯅ ꯂꯩꯔꯤꯕ ꯃꯣꯔꯦ ꯑꯃꯗꯤ ꯆꯨꯔꯆꯥꯟꯄꯨꯔꯗ ꯃꯩꯇꯩꯁꯤꯡ ꯌꯨꯝ ꯗꯨꯀꯥꯟꯁꯤꯡ ꯃꯩ ꯊꯥꯔꯕ ꯐꯥꯎꯕꯗ ꯀꯨꯀꯤꯁꯤꯡꯗ ꯀꯔꯤꯁꯨ ꯇꯧꯕ ꯉꯝꯈꯤꯗꯦ, ꯌꯦꯡꯗꯨꯅ ꯂꯩꯈꯤ꯫ ꯀꯨꯀꯤꯒꯤ ꯕꯪꯀꯔꯗ ARꯒ ꯄꯨꯟꯅ ꯂꯩꯃꯤꯟꯅꯔꯝꯕꯒꯤ ꯐꯣꯇꯣꯁꯨ ꯃꯤꯌꯥꯝꯅ ꯎꯗꯨꯅ ꯂꯩꯔꯕꯅꯤ꯫ ꯑꯁꯤꯒꯨꯝꯕ ꯃꯔꯝꯁꯤꯡ ꯑꯁꯤꯅ ꯃꯤꯌꯥꯝꯅ ꯑꯁꯥꯝ ꯔꯥꯏꯐꯜꯁꯇ ꯊꯥꯖꯕ ꯊꯝꯗꯦ ꯍꯥꯏꯈꯤ꯫ ꯅꯥꯀꯜ ꯑꯃꯔꯣꯝꯗ ꯑꯁꯥꯝ ꯔꯥꯏꯐꯜꯁꯀꯤ ꯃꯥꯏꯀꯩꯗꯒꯤ ꯍꯥꯏꯔꯤꯕ ꯃꯐꯝ ꯑꯁꯤꯗ ꯁꯣꯏꯗꯅ ꯂꯩꯒꯅꯤ, ꯀꯅꯥꯅꯁꯨ ꯊꯤꯡꯕ ꯉꯝꯂꯣꯏ ꯍꯥꯏꯅ ꯃꯩꯔꯥ ꯄꯥꯏꯕꯤꯁꯤꯡꯅ ꯀꯤꯍꯜꯂꯝꯈꯤ ꯍꯥꯏꯔꯤ꯫ ꯄꯥꯎꯁꯤ ꯇꯥꯕꯗꯒꯤ SDPO ꯀꯛꯆꯤꯡ AK Premjit, ꯀꯛꯆꯤꯡ ꯄꯨꯂꯤꯁ ꯁ꯭ꯇꯦꯁꯟꯒꯤ OC T ꯔꯥꯃꯦꯁꯣꯔ ꯂꯥꯛꯇꯨꯅ ꯏꯃꯥ ꯏꯕꯦꯜꯁꯤꯡꯒ ꯎꯅꯗꯨꯅ ꯄꯥꯝꯗꯕ ꯊꯧꯗꯣꯛꯁꯤꯡ ꯊꯣꯛꯇꯅꯕ ꯋꯥꯔꯤ ꯁꯥꯟꯅꯈꯤ꯫ ꯑꯇꯣꯞꯄ ꯄꯥꯎ ꯑꯃꯅ, ꯃꯄꯥꯟꯗ ꯂꯩꯕ ꯏꯟꯃꯦꯠꯁꯤꯡꯗ ꯂꯨꯄꯥ 1000 ꯌꯦꯟꯈ꯭ꯔꯦ꯫ ꯀꯨꯀꯤꯁꯤꯡꯅ ꯃꯌꯨꯝ ꯃꯩ ꯊꯥꯗꯨꯅ ꯃꯣꯔꯦꯗꯒꯤ ꯇꯥꯟꯊꯣꯔꯛꯈꯤꯕ ꯃꯤꯇꯩꯁꯤꯡꯅ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯕꯗꯒꯤ ꯂꯩꯐꯝ ꯐꯪꯍꯧꯗꯗꯨꯅ ꯃꯔꯤ ꯃꯇꯥꯁꯤꯡ ꯑꯃꯗꯤ ꯚꯥꯔꯥ ꯂꯧꯗꯨꯅ ꯂꯩꯔꯛꯈꯤꯕ ꯃꯄꯥꯟꯗ ꯂꯩꯕ ꯏꯟꯃꯦꯠꯁꯤꯡꯗ ꯉꯔꯥꯡ ꯏꯝꯐꯥꯜ ꯏꯁ DC ꯑꯣꯐꯤꯁꯇ ꯏꯟꯃꯦꯠ ꯑꯃꯃꯝꯗ ꯂꯨꯄꯥ 1000 ꯌꯦꯟꯊꯣꯛꯈ꯭ꯔꯕ ꯃꯇꯨꯡ ꯉꯁꯤ ꯋꯥꯡꯖꯤꯡ ꯀꯣꯗꯣꯝꯄꯣꯛꯄꯤ ꯁ꯭ꯄꯣꯔꯠ ꯀꯝꯄ꯭ꯂꯦꯛꯁꯇ ꯑꯍꯨꯝꯂꯛꯁꯨꯕ ꯑꯣꯏꯅ ꯃꯤꯇꯩ ꯀꯥꯎꯟꯁꯤꯜ ꯃꯣꯔꯦ, MCM ꯑꯃꯁꯨꯡ DC ꯊꯧꯕꯥꯜꯒꯤ ꯁ꯭ꯇꯥꯐ ꯌꯥꯎꯅ ꯃꯅꯤꯄꯨꯔ ꯂꯩꯉꯥꯛꯅ ꯔꯤꯂꯤꯐ ꯀꯦꯝꯞ ꯃꯅꯨꯡꯗ ꯂꯩꯇꯕ ꯃꯄꯥꯟꯗ ꯂꯩꯕ ꯃꯣꯔꯦꯒꯤ ꯏꯟꯃꯦꯠꯁꯤꯡꯒꯤ ꯈꯟꯕꯤꯗꯨꯅ ꯃꯤꯑꯣꯏ ꯑꯃꯃꯝꯗ ꯂꯨꯄꯥ 1000 ꯌꯦꯟꯊꯣꯛꯈ꯭ꯔꯦ ꯍꯥꯏꯔꯤ꯫ ꯔꯤꯂꯤꯐ ꯀꯦꯝꯞ ꯃꯅꯨꯡ ꯑꯃꯁꯨꯡ ꯃꯄꯥꯟꯗ ꯂꯩꯕ ꯏꯟꯃꯦꯠꯁꯤꯡꯒꯤ ꯈꯟꯕꯤꯗꯨꯅ ꯃꯇꯦꯡ ꯑꯣꯏꯅ ꯂꯨꯄꯥ 1000 ꯄꯤꯔꯛꯄꯒꯤꯗꯃꯛꯇ ꯃꯅꯤꯄꯨꯔ ꯂꯩꯉꯥꯛ ꯑꯃꯁꯨꯡ ꯄꯩꯁꯥ ꯐꯪꯅꯕ ꯍꯣꯠꯅꯕꯗ ꯑꯆꯧꯕ ꯊꯧꯗꯥꯡ ꯂꯧꯈꯤꯕ ꯃꯤꯇꯩ ꯀꯥꯎꯟꯁꯤꯜ ꯃꯣꯔꯦꯒꯤ ꯃꯦꯝꯕꯔꯁꯤꯡꯕꯨ ꯏꯟꯃꯦꯠꯁꯤꯡꯅ ꯇꯧꯕꯤꯃꯜ ꯈꯪꯕ ꯑꯃꯗꯤ ꯊꯥꯒꯠꯄꯁꯨ ꯐꯣꯡꯗꯣꯔꯛꯂꯤ꯫ ꯑꯇꯣꯞꯄ ꯄꯥꯎ ꯑꯃꯅ, ꯃꯄꯨꯟꯁꯤ ꯆꯨꯞꯄ ꯐꯥꯗꯣꯛ ꯇꯥꯔꯕ ꯃꯤꯑꯣꯏ ꯑꯃ ꯖꯦꯜꯗꯒꯤ ꯅꯥꯟꯊꯣꯛꯇꯨꯅ ꯆꯦꯟꯈ꯭ꯔꯦ꯫ ꯃꯤ ꯍꯥꯠꯄ ꯌꯥꯎꯅ ꯇꯣꯉꯥꯟ ꯇꯣꯉꯥꯟꯕ ꯊꯧꯗꯣꯛꯁꯤꯡꯗ ꯆꯦꯟꯅꯕꯒꯤꯗꯃꯛ ꯄꯨꯂꯤꯁꯅ ꯐꯥꯗꯨꯅ ꯖꯦꯜꯗ ꯊꯝꯂꯛꯈꯤꯕ National Liberation Front of Tripura, NLFTꯒꯤ ꯂꯥꯟꯃꯤ ꯑꯃ ꯖꯦꯜꯗꯒꯤ ꯅꯥꯟꯊꯣꯛꯇꯨꯅ ꯆꯦꯟꯈ꯭ꯔꯦ ꯍꯥꯏꯔꯤ꯫ ꯍꯥꯏꯔꯤꯕ ꯊꯧꯗꯣꯛ ꯑꯁꯤ ꯉꯔꯥꯡ ꯇ꯭ꯔꯤꯄꯨꯔꯥꯒꯤ ꯁꯦꯄꯥꯍꯤꯖꯥꯂꯥ ꯗꯤꯁꯇ꯭ꯔꯤꯛꯇ ꯂꯩꯕ ꯕꯤꯁꯥꯜꯒꯥꯠꯇ ꯂꯩꯔꯤꯕ ꯁꯦꯟꯇ꯭ꯔꯦꯜ ꯖꯦꯜꯗ ꯊꯣꯛꯈꯤꯕꯅꯤ ꯍꯥꯏꯔꯤ꯫ ꯖꯦꯜꯗꯒꯤ ꯅꯥꯟꯊꯣꯛꯇꯨꯅ ꯆꯦꯟꯈ꯭ꯔꯕ ꯃꯤꯑꯣꯏ ꯑꯗꯨꯒꯤ ꯃꯃꯤꯡ ꯁ꯭ꯋꯔꯅ ꯀꯨꯃꯥꯔ ꯀꯧꯏ, ꯇ꯭ꯔꯤꯄꯨꯔꯥꯗꯒꯤꯅꯤ꯫ ꯃꯍꯥꯛ ꯃꯤ ꯍꯥꯠꯄꯒ ꯃꯔꯤ ꯂꯩꯅꯅ ꯂꯥꯏꯐ ꯏꯝꯄ꯭ꯔꯤꯖꯟꯃꯦꯟꯠ ꯇꯥꯗꯨꯅ ꯖꯦꯜ ꯂꯩꯔꯛꯈꯤꯕꯅꯤ꯫ ꯃꯍꯥꯛ ꯖꯦꯜꯗꯒꯤ ꯅꯥꯟꯊꯣꯛꯇꯨꯅ ꯆꯦꯟꯈ꯭ꯔꯦ ꯍꯥꯏꯕꯁꯤ ꯖꯦꯜꯗ ꯂꯩꯔꯤꯕ ꯃꯤꯑꯣꯏꯁꯤꯡꯒꯤ ꯔꯣꯜ ꯀꯣꯜ ꯇꯧꯔꯛꯄ ꯃꯇꯝꯗ ꯈꯪꯕ ꯉꯝꯈꯤꯕꯅꯤ꯫ ꯃꯍꯥꯛꯅ ꯖꯦꯜꯗꯒꯤ ꯆꯦꯟꯈꯤꯕꯒꯤ ꯊꯧꯗꯣꯛ ꯑꯁꯤ ꯃꯃꯥꯡꯗꯁꯨ ꯑꯅꯤꯔꯛ ꯂꯩꯈ꯭ꯔꯦ꯫ ꯃꯍꯥꯛꯅ ꯀꯨꯝꯖꯥ ꯏꯪ 2016 ꯑꯃꯗꯤ ꯏꯪ 2022ꯗꯗꯤ ꯀꯟꯆꯟꯄꯨꯔ ꯁꯕ ꯖꯦꯜꯗꯒꯤ ꯆꯦꯟꯈꯤ꯫ ꯊꯧꯗꯣꯛ ꯑꯗꯨ ꯊꯣꯛꯈꯤꯕꯒ ꯂꯣꯏꯅꯅ ꯄꯨꯂꯤꯁ ꯑꯃꯗꯤ BSFꯀꯤ ꯀꯥꯡꯕꯨꯅ ꯑꯈꯟꯅꯕ ꯆꯦꯛꯁꯤꯟ ꯊꯧꯔꯥꯡ ꯂꯧꯈꯠꯈꯤꯕꯒ ꯂꯣꯏꯅꯅ ꯖꯦꯜ ꯑꯗꯨꯗ ꯗꯤꯁꯇ꯭ꯔꯤꯛ ꯄꯨꯂꯤꯁꯀꯤ SP ꯑꯃꯗꯤ ꯗꯤꯁꯇ꯭ꯔꯤꯛ ꯃꯦꯖꯤꯁꯇ꯭ꯔꯦꯠ ꯆꯪꯁꯤꯟꯗꯨꯅ ꯊꯤꯖꯤꯟꯕ ꯍꯧꯈ꯭ꯔꯦ ꯍꯥꯏꯔꯤ꯫ ꯑꯃꯔꯣꯝꯗꯅ ꯅꯨꯃꯤꯠ ꯅꯤꯅꯤꯒꯤ ꯃꯤꯗꯤꯌꯥ ꯁꯦꯟꯁꯤꯇꯥꯏꯖꯦꯁꯟ ꯄ꯭ꯔꯣꯒ꯭ꯔꯥꯝ ꯍꯧꯗꯣꯛꯈ꯭ꯔꯦ꯫ ꯑꯣꯔꯒꯥꯅꯤꯛ ꯐꯥꯔꯃꯤꯡ ꯀꯔꯝꯅ ꯇꯧꯒꯅꯤ ꯑꯃꯗꯤ ꯃꯁꯤꯒꯤ ꯀꯥꯟꯅꯕꯁꯤꯡꯒꯤ ꯂꯝꯗ ꯂꯧꯃꯤ ꯑꯃꯗꯤ ꯃꯤꯌꯥꯝꯒꯤ ꯅꯥꯀꯣꯡ ꯌꯧꯍꯟꯕꯗ ꯄꯥꯎꯃꯤꯅ ꯑꯆꯧꯕ ꯊꯧꯗꯥꯡ ꯂꯧꯗꯨꯅ ꯂꯥꯛꯂꯤ ꯍꯥꯏꯅ ꯍꯣꯔꯇꯤꯀꯜꯆꯔ ꯑꯦꯟ ꯁꯣꯏꯜ ꯀꯟꯖꯥꯔꯚꯦꯁꯟꯒꯤ ꯗꯥꯏꯔꯦꯛꯇꯔ K ꯗꯦꯕꯗꯠꯇꯅ ꯐꯣꯡꯗꯣꯛꯈ꯭ꯔꯦ꯫ All Manipur Working Journalist Union, ꯑꯥꯝꯖꯨꯒꯤ golden ꯖꯨꯕꯤꯂꯤꯒ ꯃꯔꯤ ꯂꯩꯅꯅ ꯉꯁꯤ ꯃꯦꯖꯣꯔ ꯈꯨꯜꯗ ꯂꯩꯕ ꯃꯅꯤꯄꯨꯔ ꯄ꯭ꯔꯦꯁ ꯀ꯭ꯂꯕꯀꯤ ꯂꯣꯛꯇꯥꯛ ꯍꯣꯜꯗ ꯄꯥꯡꯊꯣꯛꯈꯤꯕ ꯍꯣꯔꯇꯤꯀꯜꯆꯔ ꯁ꯭ꯀꯤꯝꯒꯤ ꯃꯇꯥꯡꯗ ꯅꯨꯃꯤꯠ ꯅꯤꯅꯤꯒꯤ ꯑꯣꯏꯕ ꯃꯤꯗꯤꯌꯥ ꯁꯦꯟꯁꯤꯇꯥꯏꯖꯦꯁꯟ ꯄ꯭ꯔꯣꯒ꯭ꯔꯥꯝ ꯍꯧꯗꯣꯛꯄꯒꯤ ꯊꯧꯔꯝꯒ ꯃꯔꯤ ꯂꯩꯅꯅ ꯋꯥꯐꯝ ꯑꯁꯤ ꯗꯥꯏꯔꯦꯛꯇꯔ K ꯗꯦꯕꯗꯠꯇꯅ ꯐꯣꯡꯗꯣꯛꯈꯤꯕꯅꯤ꯫ ꯊꯧꯔꯝ ꯑꯗꯨꯗ K ꯗꯦꯕꯗꯠꯇꯅ ꯃꯈꯥ ꯇꯥꯅ ꯍꯥꯏ, ꯃꯅꯤꯄꯨꯔ ꯑꯣꯔꯒꯥꯅꯤꯛ ꯃꯤꯁꯟ ꯑꯦꯖꯦꯟꯁꯤ, ꯃꯣꯃꯥ ꯑꯁꯤ ꯀꯨꯝꯖꯥ ꯏꯪ 2016ꯇ ꯍꯧꯗꯣꯛꯈꯤꯕꯅꯤ꯫ ꯃꯔꯝ ꯑꯗꯨꯅ ꯔꯦꯖꯤꯁꯇꯔ ꯇꯧꯕ ꯑꯣꯔꯒꯥꯅꯤꯛ ꯐꯥꯔꯃꯔ 395 ꯈꯛꯇꯃꯛ ꯂꯩꯔꯝꯈꯤ꯫ ꯑꯗꯨꯕꯨ ꯍꯧꯖꯤꯛꯇꯤ ꯐꯥꯔꯃꯔ 37,900 ꯁꯨꯔꯦ꯫ ꯑꯊꯨꯕꯗ ꯐꯥꯔꯃꯔ 5,500 ꯔꯣꯝꯁꯨ ꯔꯦꯖꯤꯁꯇꯔ ꯇꯧꯔꯛꯂꯒꯅꯤ꯫ ꯃꯣꯃꯥꯒꯤ ꯄꯥꯟꯗꯝꯗꯤ ꯐꯥꯔꯃꯔ 50,000 ꯄꯨꯊꯣꯛꯇꯨꯅ ꯂꯝꯗꯝ ꯑꯁꯤꯗ ꯊꯥꯔꯤꯕ ꯃꯅꯥ ꯃꯁꯤꯡ ꯑꯣꯔꯒꯥꯅꯤꯛꯀꯤ ꯄꯣꯠꯊꯣꯛꯇ ꯑꯣꯟꯊꯣꯛꯄꯅꯤ꯫ ꯑꯣꯔꯒꯥꯅꯤꯛ ꯐꯥꯔꯃꯤꯡꯒꯤ ꯄꯥꯝꯕꯩ ꯁꯤꯖꯤꯟꯅꯗꯨꯅ ꯃꯅꯥ ꯃꯁꯤꯡ ꯊꯥꯕꯗ ꯆꯍꯤ 3ꯗꯤ ꯃꯐꯝ ꯑꯗꯨ ꯌꯣꯛꯈꯠꯇꯕ ꯌꯥꯗꯦ꯫ ꯂꯨꯔꯤꯕꯗꯤ ꯑꯣꯔꯒꯥꯅꯤꯛ ꯐꯥꯔꯃꯤꯡ ꯇꯧꯒꯦ ꯍꯥꯏꯔꯕꯗꯤ ꯃꯐꯝ ꯑꯗꯨꯒꯤ ꯐꯥꯔꯃꯔ ꯀ꯭ꯂꯁꯇꯔ ꯁꯦꯝꯕ ꯃꯊꯧ ꯇꯥꯏ꯫ ꯑꯃꯔꯣꯝꯗ ꯃꯅꯤꯄꯨꯔꯗ ꯐꯨꯗ ꯇꯦꯁꯇꯤꯡ ꯑꯦꯟ ꯂꯦꯕꯣꯔꯦꯇꯣꯔꯤꯒꯤ ꯈꯨꯗꯣꯡꯆꯥꯕ ꯂꯩꯇꯕꯅ ꯑꯩꯈꯣꯏꯅ ꯆꯥꯔꯤꯕ ꯆꯤꯟꯖꯥꯛ ꯑꯁꯤ ꯑꯁꯦꯡꯕ ꯆꯤꯟꯖꯥꯛꯂꯥ ꯍꯥꯏꯕ ꯈꯪꯕ ꯉꯝꯗꯦ꯫ ꯑꯟꯙ꯭ꯔ ꯄ꯭ꯔꯗꯦꯁꯇꯒꯤ ꯄꯨꯁꯤꯜꯂꯛꯂꯒ ꯑꯩꯈꯣꯏꯅ ꯆꯥꯔꯤꯕ ꯉꯥ ꯑꯁꯤ ꯁ꯭ꯇꯦꯔꯣꯏꯗꯀꯤ ꯆꯥꯡ ꯌꯥꯝꯅ ꯌꯥꯎꯕ ꯃꯔꯝꯅ ꯍꯛꯆꯥꯡꯗ ꯃꯈꯜ ꯃꯈꯥ ꯀꯌꯥꯒꯤ ꯂꯥꯏꯅꯥ ꯄꯣꯛꯍꯜꯂꯤ꯫ ꯃꯁꯤꯗ ꯅꯠꯇꯅ ꯃꯄꯥꯟ ꯂꯝꯗꯒꯤ ꯄꯨꯁꯤꯜꯂꯛꯄ ꯌꯦꯟ, ꯌꯦꯔꯨꯝ ꯑꯃꯗꯤ ꯁꯥ ꯉꯥꯒꯤ ꯃꯆꯤꯟꯖꯥꯛꯇꯁꯨ ꯁ꯭ꯇꯦꯔꯣꯏꯗ ꯑꯁꯤ ꯌꯥꯎꯏ꯫ ꯏꯟꯗꯤꯌꯥꯒꯤ ꯑꯣꯏꯅ ꯒꯨꯗ ꯑꯦꯒ꯭ꯔꯤꯀꯜꯆꯔ ꯄ꯭ꯔꯥꯛꯇꯤꯁ, GAP ꯑꯁꯤ ꯆꯠꯅꯔꯕꯗꯤ ꯃꯅꯤꯄꯨꯔꯗ ꯏꯝꯄ꯭ꯂꯤꯃꯦꯟꯠ ꯇꯧꯔꯛꯄ ꯃꯇꯝꯗ ꯇꯝꯄꯥꯛꯀꯤ ꯂꯝꯗ ꯃꯒꯨꯟ ꯂꯩꯕ ꯑꯁꯦꯡꯕ ꯆꯤꯟꯖꯥꯛ ꯄꯨꯊꯣꯛꯄꯗ ꯌꯥꯝꯅ ꯆꯥꯎꯅ ꯀꯥꯟꯅꯕ ꯄꯤꯔꯒꯅꯤ ꯍꯥꯏꯈꯤ꯫ ꯑꯇꯣꯞꯄ ꯄꯥꯎ ꯑꯃꯅ, ꯁꯛꯈꯪꯗꯕꯁꯤꯡꯅ NSCN-IMꯒꯤ ꯀꯦꯗꯔ ꯑꯃ ꯅꯣꯡꯃꯩꯅ ꯀꯥꯞꯂꯝꯕꯗꯒꯤ ꯂꯩꯈꯠꯅꯈ꯭ꯔꯦ꯫ ꯉꯔꯥꯡ ꯅꯨꯃꯤꯗꯥꯡ ꯄꯨꯡ 9 ꯂꯣꯝ ꯇꯥꯕ ꯃꯇꯝꯗ ꯃꯁꯛ ꯈꯪꯗꯕ ꯈꯨꯠꯂꯥꯏ ꯄꯥꯏꯕꯁꯤꯡꯅ NSCN-IMꯒꯤ ꯂꯥꯟꯃꯤ ꯑꯃ ꯗꯤꯃꯥꯄꯨꯔꯒꯤ ꯕꯔꯃꯥ ꯀꯣꯂꯣꯅꯤ ꯃꯅꯥꯛꯇ ꯅꯣꯡꯃꯩꯅ ꯀꯥꯞꯂꯝꯕꯗꯒꯤ ꯁꯣꯛꯇꯨꯅ ꯂꯩꯈꯠꯅꯈ꯭ꯔꯦ ꯍꯥꯏꯔꯤ꯫ ꯅꯣꯡꯃꯩꯅ ꯀꯥꯞꯂꯝꯕꯗꯒꯤ ꯂꯥꯏꯀꯠꯅꯔꯤꯕ ꯃꯤꯑꯣꯏ ꯑꯗꯨꯒꯤ ꯃꯃꯤꯡ ꯋꯥꯡꯁꯨꯡ ꯀꯧꯏ꯫ ꯃꯍꯥꯛꯀꯤ ꯑꯣꯏ ꯊꯪꯕ ꯄꯨꯛꯆꯦꯞꯇ ꯅꯣꯡꯃꯩ ꯃꯔꯨ ꯑꯃ ꯄꯥꯟꯕꯒꯤ ꯗꯥꯛꯐꯝ ꯂꯩ꯫ ꯀꯅꯥꯅ ꯀꯔꯤ ꯃꯔꯝꯒꯤꯗꯃꯛꯇ ꯅꯣꯡꯃꯩꯅ ꯀꯥꯞꯂꯝꯂꯤꯕꯅꯣ ꯍꯥꯏꯕ ꯈꯪꯕ ꯉꯝꯗ꯭ꯔꯤ꯫ ꯑꯃꯔꯣꯝꯗ 31ꯁꯨꯕ ꯑꯁꯥꯝ ꯔꯥꯏꯐꯜꯁ ꯑꯃꯗꯤ ꯄꯨꯂꯤꯁꯀꯤ ꯑꯄꯨꯟꯕ ꯀꯥꯡꯕꯨꯅ ꯆꯠꯊꯈꯤꯕ ꯑꯣꯄꯔꯦꯁꯟꯗ NSCN-IMꯒꯤ ꯁꯦꯜꯐ ꯁ꯭ꯇꯥꯏꯜ ꯁꯥꯔꯖꯟ ꯑꯃ ꯐꯒꯠꯄ ꯉꯝꯂꯦ ꯍꯥꯏꯔꯤ꯫ ꯄꯥꯎꯁꯤꯅ ꯍꯥꯏ, ꯊꯥ ꯑꯁꯤꯒꯤ 13ꯗ ꯑꯈꯟꯅꯕ ꯄꯥꯎ ꯑꯃ ꯐꯪꯕꯗꯒꯤ ꯄꯨꯂꯤꯁ MDARꯒꯤ ꯑꯄꯨꯟꯕ ꯀꯥꯡꯕꯨꯅ ꯑꯔꯨꯅꯥꯆꯜ ꯄ꯭ꯔꯗꯦꯁꯀꯤ ꯆꯥꯡꯂꯥꯡ ꯗꯤꯁꯇ꯭ꯔꯤꯛꯀꯤ ꯃꯅꯨꯡ ꯆꯟꯕ ꯂꯥꯛꯇꯣꯡ ꯑꯦꯔꯤꯌꯥꯗ ꯆꯠꯊꯈꯤꯕ ꯑꯣꯄꯔꯦꯁꯟꯗ ꯃꯤꯑꯣꯏ ꯑꯗꯨ ꯐꯒꯠꯄ ꯉꯝꯈꯤꯕꯅꯤ ꯍꯥꯏꯔꯤ꯫ ꯐꯥꯔꯕ ꯃꯤꯑꯣꯏ ꯑꯗꯨꯒꯤ ꯃꯃꯤꯡ ꯁꯦꯜꯐ ꯁ꯭ꯇꯥꯏꯜ ꯁꯥꯔꯖꯟ ꯋꯥꯡꯃꯨꯟ ꯀꯤꯃꯨꯟ ꯀꯧꯏ꯫ ꯆꯥꯡꯂꯥꯡ ꯗꯤꯁꯇ꯭ꯔꯤꯛꯀꯤ ꯀꯤꯝꯌꯣꯡꯒꯤ ꯃꯅꯨꯡ ꯆꯟꯕ ꯌꯟꯃꯟ ꯚꯤꯂꯦꯖꯇꯒꯤꯅꯤ ꯍꯥꯏꯔꯤ꯫ ꯑꯃꯔꯣꯝꯗꯅ ꯃꯍꯩꯔꯣꯏꯁꯤꯡꯗ ꯏꯟꯁꯦꯟꯇꯤꯚ ꯃꯅꯥ ꯌꯦꯟꯊꯣꯛꯈ꯭ꯔꯦ꯫ ꯗꯤꯄꯥꯔꯠꯃꯦꯟꯠ ꯑꯣꯐ ꯏꯗꯨꯀꯦꯁꯟ ꯏꯁ ꯃꯅꯤꯄꯨꯔꯅ ꯁꯤꯟꯗꯨꯅ ꯂꯩꯉꯥꯛꯀꯤ ꯃꯍꯩꯁꯪ ꯑꯃꯗꯤ ꯍꯥꯌꯔ ꯁꯦꯀꯦꯟꯗꯔꯤ ꯁ꯭ꯀꯨꯜꯅ ꯏꯪ 2023ꯒꯤ High School Leaving Certificate Examination ꯑꯃꯗꯤ ꯍꯥꯌꯔ ꯁꯦꯀꯦꯟꯗꯔꯤ ꯏꯗꯨꯀꯦꯁꯟꯗ ꯄꯣꯖꯤꯁꯟ ꯂꯧꯔꯛꯂꯕ ꯑꯃꯗꯤ ꯄꯥꯔꯁꯦꯟꯇꯦꯖ ꯋꯥꯡꯅ ꯐꯪꯗꯨꯅ ꯃꯥꯏ ꯄꯥꯛꯂꯕ ꯃꯍꯩꯔꯣꯏꯁꯤꯡꯗ ꯏꯟꯁꯦꯟꯇꯤꯚ ꯑꯦꯋꯥꯔꯗ ꯌꯦꯟꯊꯣꯛꯄꯒꯤ ꯊꯧꯔꯝ ꯑꯃ SCERTꯒꯤ ꯃꯜꯇꯤꯄꯔꯄꯁ ꯍꯣꯜꯗ ꯄꯥꯡꯊꯣꯛꯈ꯭ꯔꯦ ꯍꯥꯏꯔꯤ꯫ ꯑꯃꯔꯣꯝꯗꯅ AT unit 60 ꯇ꯭ꯔꯣꯡꯂꯥꯎꯕꯤꯅ ꯂꯨꯄꯥ ꯂꯥꯈ 20ꯒꯤ ꯗ꯭ꯔꯒ ꯐꯒꯠꯇꯨꯅ ꯃꯩ ꯊꯥꯗꯣꯛꯇꯨꯅ ꯃꯥꯡꯍꯟꯈ꯭ꯔꯦ꯫ ꯇꯤꯗꯤꯝ ꯂꯝꯕꯤꯗ ꯃꯤꯑꯣꯏ ꯈꯔꯅ ꯗ꯭ꯔꯒ ꯄꯨꯗꯨꯅ ꯂꯥꯛꯀꯗꯧꯔꯦ ꯍꯥꯏꯕꯒꯤ ꯑꯈꯟꯅꯕ ꯄꯥꯎ ꯑꯃ ꯐꯪꯕꯗꯒꯤ ꯇ꯭ꯔꯣꯡꯂꯥꯎꯕꯤꯗ ꯂꯩꯔꯤꯕ ꯑꯔꯥꯝꯕꯥꯏ ꯇꯦꯡꯒꯣꯜ ꯌꯨꯅꯤꯠ 60ꯒꯤ ꯊꯧꯃꯤꯁꯤꯡꯅ ꯉꯔꯥꯡ ꯅꯨꯃꯤꯗꯥꯡ ꯄꯨꯡ 7ꯔꯣꯝ ꯇꯥꯕ ꯃꯇꯝꯗ ꯇ꯭ꯔꯣꯡꯂꯥꯎꯕꯤ ꯑꯦꯔꯤꯌꯥꯗ ꯂꯝꯕꯤꯗ ꯂꯥꯛꯄ ꯄꯦꯁꯦꯟꯖꯔ ꯄꯨꯕ ꯒꯥꯔꯤꯁꯤꯡ ꯑꯃꯗꯤ ꯑꯇꯩ ꯒꯥꯔꯤꯁꯤꯡ ꯆꯦꯛ ꯇꯧꯕꯒꯤ ꯊꯕꯛ ꯆꯠꯊꯕꯗ ꯄꯦꯁꯦꯟꯖꯔ ꯄꯨꯕ ꯋꯤꯡꯒꯔ ꯒꯥꯔꯤ ꯑꯃꯗ ꯃꯤꯑꯣꯏ ꯑꯃꯅ ꯗ꯭ꯔꯒ ꯄꯨꯗꯨꯅ ꯂꯥꯛꯄꯗꯒꯤ ꯐꯒꯠꯄ ꯉꯝꯂꯦ ꯍꯥꯏꯔꯤ꯫ ꯄꯥꯎꯁꯤꯅ ꯍꯥꯏ, ꯗ꯭ꯔꯒ ꯄꯨꯗꯨꯅ ꯂꯥꯛꯂꯤꯕ ꯄꯦꯁꯦꯟꯖꯔ ꯄꯨꯕ ꯋꯤꯡꯒꯔ ꯒꯥꯔꯤ ꯑꯗꯨꯒꯤ ꯔꯦꯖꯤꯁꯇ꯭ꯔꯦꯁꯟ ꯅꯝꯕꯔ MN01W9154ꯅꯤ꯫ ꯒꯥꯔꯤ ꯑꯁꯤ ꯆꯦꯛ ꯇꯧꯕ ꯃꯇꯝꯗ ꯇꯣꯉꯥꯟ ꯇꯣꯉꯥꯟꯕ ꯁꯥꯄꯣꯟ ꯀꯦꯞ 20ꯗ ꯍꯥꯞꯇꯨꯅ ꯄꯨꯔꯛꯄ ꯂꯨꯄꯥ ꯂꯥꯈ 20ꯂꯣꯝꯒꯤ ꯚꯦꯂꯨ ꯑꯣꯏꯒꯗꯕ ꯗ꯭ꯔꯒꯁꯤꯡ ꯐꯒꯠꯄ ꯉꯝꯈꯤ꯫ ꯗ꯭ꯔꯒ ꯑꯗꯨ ꯀꯅꯥꯅ ꯄꯨꯔꯛꯄꯅꯣ ꯍꯥꯏꯅ ꯊꯤꯒꯠꯄ ꯃꯇꯝꯗ ꯏꯝꯐꯥꯜ ꯏꯁꯀꯤ ꯈꯨꯃꯤꯗꯣꯛ ꯊꯥꯡꯖꯝ ꯈꯨꯅꯧꯗꯒꯤ MD ꯖꯅꯥꯔꯨꯗꯤꯟ ꯑꯄꯣꯛꯄ MD ꯅꯁꯤꯃꯨꯗꯤꯟ ꯀꯧꯕ ꯃꯤꯑꯣꯏ ꯑꯁꯤꯒꯤꯅꯤ ꯍꯥꯏꯕ ꯈꯪꯕ ꯉꯝꯈꯤ꯫ ꯐꯒꯠꯂꯕ ꯗ꯭ꯔꯒꯁꯤꯡ ꯑꯗꯨ ꯑꯔꯥꯝꯕꯥꯏ ꯇꯦꯡꯒꯣꯜ ꯌꯨꯅꯤꯠ 60ꯒꯤ ꯀꯥꯡꯕꯨꯅ ꯐꯒꯠꯂꯕ ꯃꯇꯨꯡꯗ ꯉꯔꯥꯡ ꯅꯨꯃꯤꯗꯥꯡ ꯇ꯭ꯔꯣꯡꯂꯥꯎꯕꯤꯒꯤ ꯃꯐꯝ ꯑꯃꯗ ꯄꯥꯎꯃꯤꯁꯤꯡ ꯑꯃꯗꯤ ꯃꯤꯌꯥꯝ ꯃꯃꯥꯡꯗ ꯃꯥꯡꯍꯟꯈ꯭ꯔꯦ꯫ ꯂꯣꯏꯅꯅ ꯗ꯭ꯔꯒꯀ ꯀꯣꯟꯅꯅ ꯐꯥꯔꯕ ꯃꯤꯑꯣꯏ ꯑꯗꯨ ꯋꯥꯍꯪ ꯄꯥꯎꯍꯪ ꯆꯠꯊꯈꯤ ꯍꯥꯏꯔꯤ꯫ ꯄꯥꯎꯁꯤꯅ ꯍꯥꯏ, ꯃꯍꯥꯛꯄꯨ ꯋꯥꯍꯪ ꯄꯥꯎꯍꯪ ꯆꯠꯊꯕ ꯃꯇꯝꯗ ꯃꯍꯥꯛꯅ ꯄꯨꯔꯛꯂꯤꯕ ꯗ꯭ꯔꯒ ꯑꯗꯨ ꯃꯍꯥꯛꯀꯤ ꯅꯨꯄꯤꯒꯤ ꯃꯧꯄ꯭ꯋꯥ ꯅꯨꯄꯥ ꯃꯍꯥꯛꯀꯤꯅ ꯃꯁꯦꯜ ꯅꯨꯄꯥ ꯀ꯭ꯋꯥꯛꯇꯥ ꯈꯨꯅꯧꯗꯒꯤ ꯏꯊꯝ ꯏꯕꯣꯝꯆꯥ ꯍꯥꯏꯕ ꯑꯁꯤꯒꯤꯅꯤ ꯍꯥꯏꯕ ꯈꯪꯕ ꯉꯝꯂꯦ꯫ ꯏꯆꯜ ꯅꯨꯄꯥ ꯑꯗꯨꯅ ꯗ꯭ꯔꯒ ꯄꯨꯕꯒꯤꯗꯃꯛꯇ ꯂꯨꯄꯥ 15,000 ꯄꯤꯒꯅꯤ ꯍꯥꯏꯕꯗꯒꯤ ꯗ꯭ꯔꯒꯁꯤꯡ ꯑꯗꯨ ꯃꯍꯥꯛꯅ ꯉꯔꯥꯡ ꯅꯨꯃꯤꯗꯥꯡ ꯄꯨꯡ 6:30 ꯇꯥꯕ ꯃꯇꯝꯗ ꯋꯤꯡꯒꯔ ꯒꯥꯔꯤꯗ ꯄꯨꯔꯛꯄꯅꯤ꯫ ꯗ꯭ꯔꯒꯁꯤꯡ ꯑꯗꯨ ꯀꯩꯔꯥꯡꯗ ꯂꯩꯕ ꯁꯥꯏꯀꯜ ꯋꯥꯔꯛꯁꯣꯞ ꯑꯃꯗ ꯂꯩꯔꯝꯒꯗꯕ ꯃꯌꯥꯡ ꯅꯨꯄꯥ ꯑꯃꯗ ꯁꯤꯟꯅꯒꯗꯕꯅꯤ꯫ ꯃꯃꯥꯡꯒꯤ ꯃꯇꯝꯗꯁꯨ ꯃꯍꯥꯛꯅ ꯗ꯭ꯔꯒ ꯄꯨꯊꯣꯛ ꯄꯨꯁꯤꯟ ꯇꯧꯕꯒꯤ ꯊꯕꯛ ꯇꯧꯈ꯭ꯔꯦ꯫ ꯃꯍꯥꯛꯀꯤ ꯃꯔꯥꯜ ꯑꯗꯨꯕꯨ ꯉꯥꯛꯄꯤꯌꯨ, ꯃꯇꯨꯡꯗ ꯑꯃꯨꯛ ꯍꯟꯅ ꯇꯧꯖꯔꯔꯣꯏ ꯍꯥꯏꯅ ꯐꯣꯡꯗꯣꯛꯈꯤ꯫ ꯑꯔꯥꯝꯕꯥꯏ ꯇꯦꯡꯒꯣꯜ ꯌꯨꯅꯤꯠ 60 ꯇ꯭ꯔꯣꯡꯂꯥꯎꯕꯤꯒꯤ ꯃꯆꯤꯟ ꯆꯠꯄ ꯊꯧꯃꯤ ꯑꯃꯅ ꯐꯣꯡꯗꯣꯛꯈꯤꯕꯗ, ꯗ꯭ꯔꯒ ꯄꯨꯔꯝꯕꯒꯤꯗꯃꯛꯇ ꯐꯒꯠꯂꯕ ꯃꯤꯑꯣꯏ ꯑꯁꯤ ꯁꯥꯁꯤꯟꯅꯕ ꯗ꯭ꯔꯥꯏꯚꯤꯡ ꯂꯥꯏꯁꯦꯟꯁ, ꯄꯥꯟ ꯀꯥꯔꯗꯅꯆꯤꯡꯕ ꯀꯌꯥ ꯐꯒꯠꯄ ꯉꯝꯂꯦ꯫ ꯑꯥꯙꯥꯔ ꯀꯥꯔꯗꯀꯤ ꯃꯇꯨꯡ ꯏꯟꯅ ꯃꯍꯥꯛꯀꯤ ꯆꯞ ꯆꯥꯕ ꯂꯩꯐꯝ ꯑꯃꯗꯤ ꯃꯃꯤꯡ ꯈꯪꯕ ꯉꯝꯈꯤꯕꯅꯤ꯫ ꯂꯣꯏꯅꯅ ꯗ꯭ꯔꯒ ꯑꯁꯤꯒꯤ ꯑꯁꯦꯡꯕ ꯃꯄꯨ ꯑꯣꯏꯔꯤꯕ ꯏꯊꯝ ꯏꯕꯣꯝꯆꯥ ꯍꯥꯏꯔꯤꯕ ꯃꯤꯑꯣꯏ ꯑꯁꯤ ꯅꯨꯃꯤꯠ 5ꯅꯤꯒꯤ ꯃꯅꯨꯡꯗ ꯑꯔꯥꯝꯕꯥꯏ ꯇꯦꯡꯒꯣꯜ ꯌꯨꯅꯤꯠ 60ꯗ ꯆꯪꯖꯔꯛꯀꯗꯕꯅꯤ꯫ ꯍꯥꯏꯔꯤꯕ ꯅꯨꯃꯤꯠ ꯑꯁꯤꯒꯤ ꯃꯅꯨꯡꯗ ꯆꯪꯖꯔꯛꯇꯕ ꯇꯥꯔꯕꯗꯤ ꯃꯇꯨꯡꯗ ꯊꯣꯛꯂꯛꯄ ꯑꯐ ꯐꯠꯇꯒꯤ ꯗꯥꯏꯇ ꯃꯁꯥꯅ ꯄꯨꯖꯒꯗꯕꯅꯤ꯫ ꯑꯔꯥꯝꯕꯥꯏ ꯇꯦꯡꯒꯣꯜꯅ ꯆꯪꯁꯤꯜꯂꯤꯕ ꯗ꯭ꯔꯒ ꯐꯥꯕꯒꯤ ꯈꯣꯡꯖꯪ ꯑꯁꯤ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯄꯥꯏꯈꯠꯂꯛꯂꯤꯕ ꯋꯥꯔ ꯑꯣꯟ ꯗ꯭ꯔꯒꯀꯤ ꯈꯣꯡꯖꯪ ꯑꯁꯤ ꯃꯥꯏ ꯄꯥꯛꯅꯕ, ꯂꯣꯏꯅꯅ ꯃꯅꯤꯄꯨꯔꯒꯤ ꯂꯩꯃꯥꯏꯗꯒꯤ ꯃꯌꯥꯏ ꯀꯥꯕ ꯗ꯭ꯔꯒ ꯃꯔꯨ ꯐꯪꯅ ꯃꯨꯊꯠꯅꯕꯒꯤ ꯄꯥꯟꯗꯝ ꯑꯁꯤꯕꯨ ꯁꯧꯒꯠꯄꯅꯤ ꯍꯥꯏꯈꯤ꯫ ꯃꯈꯥ ꯆꯠꯊꯔꯛꯄ ꯑꯣꯏꯅ ꯑꯇꯣꯞꯄ ꯄꯥꯎꯅꯤ꯫ ꯂꯩꯉꯥꯛꯅ ꯃꯔꯥꯜ ꯂꯩꯕꯁꯤꯡ ꯑꯊꯨꯕ ꯃꯇꯝꯗ ꯐꯥꯕꯤꯌꯨ, MMWO꯫ ꯉꯔꯥꯡ ꯁꯛꯈꯪꯗꯕ ꯈꯨꯟꯅꯦꯛꯀꯤ ꯃꯤꯑꯣꯏꯁꯤꯡꯅ ꯐꯥꯗꯨꯅ ꯄꯨꯔꯕ ꯃꯇꯨꯡꯗ ꯐꯨꯕꯗꯒꯤ ꯃꯤꯑꯣꯏ ꯑꯃ ꯂꯩꯈꯤꯗꯕ ꯃꯤꯑꯣꯏ ꯑꯃꯅ ꯍꯧꯖꯤꯛ ꯍꯣꯁꯄꯤꯇꯥꯜꯗ ꯂꯩꯀꯠꯅꯗꯨꯅ ꯂꯩꯔꯤ꯫ ꯍꯥꯏꯔꯤꯕ ꯃꯤꯑꯣꯏ ꯑꯃ ꯍꯥꯠꯈꯤꯕ ꯑꯃꯗꯤ ꯑꯃꯅ ꯇꯝꯊꯤꯅ ꯐꯨꯔꯝꯕ ꯊꯧꯗꯣꯛ ꯑꯁꯤꯗ ꯆꯦꯟꯅꯕ ꯃꯤꯑꯣꯏꯁꯤꯡ ꯂꯩꯉꯥꯛꯅ ꯑꯊꯨꯕ ꯃꯇꯝꯗ ꯐꯥꯕꯤꯗꯨꯅ ꯑꯥꯏꯟꯒꯤ ꯑꯣꯏꯕ ꯆꯩꯔꯥꯛ ꯄꯤꯕꯤꯌꯨ ꯍꯥꯏꯅ ꯃꯅꯤꯄꯨꯔ ꯃꯨꯁꯂꯤꯝ ꯋꯦꯜꯐꯤꯌꯔ ꯑꯣꯔꯒꯅꯥꯏꯖꯦꯁꯟ, MMWOꯅ ꯍꯥꯏꯔꯤ꯫ ꯑꯣꯔꯒꯅꯥꯏꯖꯦꯁꯟ ꯑꯁꯤꯅ ꯄ꯭ꯔꯦꯁ ꯊꯥꯗꯣꯔꯛꯄ ꯆꯦꯔꯣꯜ ꯑꯁꯤꯅ ꯍꯥꯏ, ꯁꯛꯈꯪꯗꯕꯁꯤꯡꯅ ꯐꯨꯕꯗꯒꯤ ꯂꯩꯈꯤꯗ꯭ꯔꯕ ꯃꯤꯑꯣꯏ ꯑꯁꯤ MD ꯖꯍꯤꯔ ꯈꯥꯟ ꯑꯦꯂꯥꯏꯁ ꯑꯇꯣꯝꯕ, ꯑꯄꯣꯛꯄ ꯅꯁꯤꯃꯨꯗꯤꯟ, ꯀꯩꯕꯨꯡ ꯃꯊꯛ ꯂꯩꯀꯥꯏꯗꯒꯤꯅꯤ꯫ ꯑꯗꯨꯒ ꯍꯣꯁꯄꯤꯇꯥꯜ ꯂꯩꯀꯠꯅꯔꯤꯕ ꯑꯁꯤꯅ MD ꯐꯔꯤꯗ ꯑꯦꯂꯥꯏꯁ ꯄꯣꯏꯁꯥ, ꯑꯄꯣꯛꯄ ꯍꯥꯐꯤꯖꯨꯗꯤꯟ ꯑꯦꯂꯥꯏꯁ ꯏꯕꯣ, ꯀꯩꯕꯨꯡ ꯃꯊꯛ ꯂꯩꯀꯥꯏꯗꯒꯤꯅꯤ꯫ ꯏꯃꯨꯡ ꯑꯅꯤ ꯑꯁꯤꯒꯤ ꯑꯋꯥꯕꯗ ꯂꯩꯕꯥꯛ ꯃꯤꯌꯥꯝ ꯑꯃꯗꯤ MMWOꯅ ꯁꯔꯨꯛ ꯌꯥꯔꯤ꯫ ꯂꯣꯏꯅꯅ ꯇꯝꯊꯤꯕ ꯃꯤꯍꯥꯠ ꯑꯁꯤꯒꯤ ꯃꯇꯥꯡꯗ MMWOꯅ ꯇꯨꯃꯤꯟꯅ ꯂꯩꯊꯣꯛꯂꯣꯏ ꯍꯥꯏꯅꯁꯨ ꯑꯣꯔꯒꯅꯥꯏꯖꯦꯁꯟ ꯑꯁꯤꯒꯤ ꯚꯥꯏꯁ ꯄ꯭ꯔꯁꯤꯗꯦꯟꯠ ꯑꯃꯤꯟ ꯃꯣꯏꯖꯤꯡꯃꯌꯨꯝꯅ ꯍꯥꯏꯔꯛꯂꯤ꯫ ꯑꯗꯨ ꯍꯧꯖꯤꯛꯀꯤ ꯑꯣꯏꯅꯗꯤ ꯃꯌꯥꯝ ꯄꯥꯎ ꯑꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯦ ꯍꯥꯏꯅꯁꯨ ꯆꯦꯅꯦꯜ ꯑꯁꯤꯒꯤ ꯃꯥꯏꯀꯩꯗꯒꯤ ꯃꯌꯥꯝꯒꯤ ꯃꯐꯝꯗ ꯃꯈꯥ ꯇꯥꯅꯁꯨ ꯊꯝꯖꯔꯤ꯫